ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔꯤ ꯆꯦꯅꯦꯜꯅ ꯃꯌꯥꯝꯕꯨ ꯏꯀꯣꯛ ꯑꯣꯏꯅ ꯈꯣꯏꯔꯨꯝꯖꯔꯤ꯫ ꯉꯁꯤꯁꯨ ꯃꯌꯥꯝꯒꯤꯗꯃꯛꯇ ꯃꯅꯤꯄꯨꯔꯤ ꯍꯣꯔꯣꯔ ꯁ꯭ꯇꯣꯔꯤ ꯑꯃ ꯄꯨꯗꯨꯅ ꯂꯥꯛꯆꯔꯤ꯫ ꯍꯣꯔꯣꯔ ꯁ꯭ꯇꯣꯔꯤ ꯑꯁꯤꯒꯤ ꯃꯃꯤꯡ ꯈꯣꯡꯊꯥꯡ꯫ ꯋꯥꯔꯤ ꯑꯁꯤ ꯍꯤꯡꯂꯤꯕ ꯑꯃꯗꯤ ꯁꯤꯈ꯭ꯔꯕ ꯀꯅꯥꯒꯨꯝꯕ ꯀꯅꯥꯒꯨꯝꯕꯤ ꯑꯃꯠꯇꯒ ꯃꯔꯤ ꯂꯩꯅꯖꯗꯦ꯫ ꯑꯏꯕꯅ ꯋꯥꯈꯜꯅ ꯁꯥꯒꯠꯆꯔꯒ ꯇꯥꯕꯤꯔꯤꯕꯁꯤꯡꯒꯤ ꯅꯨꯡꯉꯥꯏꯅꯕꯒꯤꯗꯃꯛꯇ ꯁꯦꯝꯖꯕ ꯋꯥꯔꯤꯅꯤ꯫ ꯍꯧꯖꯤꯛ ꯃꯌꯥꯝꯗ ꯈꯨꯗꯣꯜ ꯇꯝꯖꯔꯤ ꯃꯅꯤꯄꯨꯔꯤ ꯍꯣꯔꯣꯔ ꯁ꯭ꯇꯣꯔꯤ ꯈꯣꯡꯊꯥꯡ꯫ ꯈꯨꯜ ꯑꯃꯗ ꯆꯥꯎꯍꯟ ꯀꯧꯕ ꯅꯨꯄꯥ ꯑꯃ ꯂꯩꯔꯝꯃꯤ꯫ ꯆꯥꯎꯍꯟꯒꯤꯅꯤ ꯍꯥꯏꯕꯗ ꯁꯣꯜꯂꯕꯤ ꯃꯃꯥ ꯑꯗꯨ ꯅꯠꯇꯅ ꯀꯅꯥꯁꯨ ꯂꯩꯇ꯭ꯔꯦ꯫ ꯂꯩꯀꯥꯏ ꯃꯤꯌꯥꯝꯅ ꯆꯥꯎꯍꯟꯕꯨ ꯂꯨꯈ꯭ꯔꯥꯕꯤ ꯃꯆꯥꯅꯤ ꯍꯥꯏꯗꯨꯅ ꯃꯥꯕꯨ ꯎꯁꯤꯠꯄꯤꯗꯦ꯫ ꯆꯥꯎꯍꯟ ꯂꯥꯏꯔꯤꯛ ꯂꯥꯏꯁꯨ ꯌꯥꯝꯅ ꯍꯩꯕ, ꯃꯁꯛ ꯃꯇꯧ ꯆꯪꯈꯣꯟꯕ, ꯃꯃꯥꯕꯨ ꯌꯥꯝꯅ ꯅꯤꯡꯖꯕ ꯃꯤꯑꯣꯏꯅꯤ꯫ ꯃꯍꯥꯛ ꯃꯁꯥꯒꯤ ꯁꯔꯀꯥꯔꯒꯤ ꯊꯕꯛ ꯑꯃꯁꯨ ꯇꯧꯖꯔꯤ꯫ ꯅꯣꯡꯃ ꯅꯨꯡꯊꯤ ꯅꯣꯡꯃꯪꯕ ꯅꯨꯃꯤꯠ ꯑꯃ ꯆꯥꯎꯍꯟ ꯃꯥꯒꯤ ꯃꯃꯥ ꯃꯁꯥ ꯉꯝꯗꯕꯗꯒꯤ ꯐꯥꯔꯃꯥꯁꯤꯗ ꯍꯤꯗꯥꯛ ꯂꯩꯕ ꯂꯥꯛꯈꯤ꯫ ꯃꯇꯝꯁꯤ ꯅꯨꯃꯤꯗꯥꯡꯒꯤ ꯄꯨꯡ 9 ꯈꯔ ꯍꯦꯜꯂꯦ꯫ ꯂꯩꯀꯥꯏꯒꯤ ꯃꯤꯁꯤꯡꯁꯨ ꯂꯝꯕꯤꯗ ꯂꯩꯅꯔꯤ꯫ ꯃꯁꯤꯗꯒꯤ ꯆꯥꯎꯍꯟ ꯍꯤꯗꯥꯛ ꯂꯩꯔꯨꯔꯒ ꯍꯜꯂꯛꯂꯦ꯫ ꯃꯥꯅ ꯍꯤꯗꯥꯛ ꯂꯩꯔꯨꯔꯒ ꯍꯜꯂꯛꯄꯗ ꯅꯨꯃꯤꯗꯥꯡꯒꯤ ꯄꯨꯡ 10:30 ꯇꯥꯔꯝꯂꯦ꯫ ꯐꯥꯔꯃꯥꯁꯤꯗꯨꯁꯨ ꯃꯥꯒꯤ ꯌꯨꯝꯗꯒꯤ ꯈꯔ ꯊꯥꯞꯄꯤ꯫ ꯃꯍꯥꯛꯅ ꯑꯁꯨꯝ ꯂꯥꯛꯄꯗ ꯃꯥꯒꯤ ꯇꯨꯡꯗ ꯀꯅꯥꯒꯨꯝꯕ ꯑꯃ ꯏꯟꯅꯔꯛꯄꯒꯨꯝ ꯇꯧꯔꯛꯏ꯫ ꯆꯥꯎꯍꯟꯅ ꯇꯨꯡ ꯍꯟꯗꯨꯅ ꯌꯦꯡꯕꯗ ꯀꯅꯥꯁꯨ ꯂꯩꯔꯝꯗꯦ꯫ ꯃꯍꯥꯛ ꯀꯤꯕ ꯈꯔ ꯈꯔꯗꯤ ꯐꯥꯎꯔꯛꯂꯦ, ꯑꯗꯨꯕꯨ ꯌꯨꯝ ꯌꯧꯅꯕ ꯄ꯭ꯔꯞ ꯄ꯭ꯔꯞ ꯆꯠꯂꯤ꯫ ꯃꯍꯥꯛꯅ ꯈꯜꯂꯤ, "ꯍꯦꯔꯥ, ꯀꯩꯁꯨ ꯑꯣꯏꯔꯝꯃꯣꯏꯗ, ꯑꯩ ꯋꯥꯈꯜꯅ ꯑꯣꯏꯔꯝꯒꯅꯤ꯫ ꯀꯤꯕꯨ ꯀꯤꯔꯗꯤ ꯎꯅꯥ ꯂꯦꯡꯕ ꯐꯥꯎꯕ ꯚꯨꯠ ꯑꯣꯏꯔꯝꯒꯅꯤ" ꯍꯥꯏꯗꯨꯅ ꯀꯤꯅꯔꯤꯕꯅꯤ꯫ ꯑꯁꯨꯝꯅ ꯈꯟꯅ ꯈꯟꯅ ꯌꯨꯝ ꯌꯧꯅꯅꯕ ꯄ꯭ꯔꯞ ꯄ꯭ꯔꯞ ꯂꯥꯛꯂꯤ꯫ ꯃꯇꯝ ꯑꯁꯤꯗ ꯉꯁꯥꯏ ꯂꯝꯕꯤꯗ ꯂꯩꯍꯧꯕ ꯃꯤꯁꯤꯡ ꯑꯗꯨ ꯑꯃꯠꯇ ꯂꯩꯔꯝꯗ꯭ꯔꯦ꯫ ꯃꯁꯤꯗꯒꯤ ꯆꯥꯎꯍꯟ ꯀꯤꯕ ꯑꯁꯨꯝ ꯑꯁꯨꯝ ꯍꯦꯟꯖꯤꯜꯂꯛꯄꯗꯒꯤ ꯌꯨꯝ ꯇꯝꯅ ꯆꯦꯜꯂꯛꯂꯦ꯫ ꯌꯨꯝꯒꯤ ꯒꯦꯠ ꯌꯧꯔꯝꯗꯥꯏꯗ ꯆꯞ ꯂꯦꯞꯂꯒ ꯇꯨꯡ ꯑꯣꯟꯊꯣꯛꯇꯨꯅ ꯌꯦꯡꯕꯗ ꯀꯅꯥꯁꯨ ꯂꯩꯔꯝꯗꯦ꯫ ꯆꯥꯎꯍꯟꯅ ꯈꯜꯂꯤ, "ꯀꯩꯅꯣ ꯁꯤꯗꯤ? ꯁꯤꯗꯤ ꯃꯑꯣꯡ ꯑꯃꯅꯤꯅꯦ"꯫ ꯑꯁꯨꯝꯅ ꯈꯟꯗꯨꯅ ꯌꯨꯝꯂꯣꯝꯗ ꯆꯦꯟꯁꯤꯜꯂꯛꯂꯦ꯫ ꯆꯥꯎꯍꯟꯅ ꯍꯣꯕꯦ ꯍꯣꯕꯦ ꯆꯦꯟꯁꯤꯜꯂꯛꯄ ꯑꯗꯨꯗ ꯃꯃꯥꯅ ꯍꯥꯏꯔꯛꯏ, "ꯑꯦ ꯏꯕꯨꯡꯉꯣ, ꯀꯩꯗꯧꯔꯒꯦ ꯅꯪ ꯍꯣꯕꯦ ꯍꯣꯕꯦ ꯆꯦꯜꯂꯛꯏꯗꯤ? ꯅꯠꯇꯦ, ꯀꯩꯗꯧꯕ ꯌꯥꯎꯔꯒꯦꯁꯦ? ꯏꯃꯥꯗ ꯍꯥꯏꯔꯛꯑꯣ"꯫ ꯃꯁꯤꯗꯒꯤ ꯆꯥꯎꯍꯟꯅ ꯍꯤꯗꯥꯛ ꯂꯩꯔꯨꯕ ꯍꯜꯂꯛꯄꯗ ꯊꯦꯡꯅꯈꯤꯕ ꯊꯣꯛꯈꯤꯕꯁꯤꯡ ꯑꯗꯨ ꯇꯝꯈꯤ꯫ ꯃꯁꯤꯗ ꯃꯃꯥꯅ ꯍꯥꯏꯔꯛꯏ, "ꯏꯕꯨꯡꯉꯣ, ꯅꯪ ꯋꯥꯈꯜꯅ ꯑꯣꯏꯔꯤꯅꯤꯗ꯫ ꯍꯧꯖꯤꯛꯄꯨ ꯀꯔꯥꯏꯗꯒꯤ ꯚꯨꯠꯅꯣꯅꯦ? ꯀꯩꯁꯨ ꯈꯟꯖꯤꯜꯂꯨꯔꯅꯨ꯫" ꯑꯁꯨꯝꯅ ꯆꯥꯎꯍꯟꯒꯤ ꯃꯃꯥꯅ ꯆꯥꯎꯍꯟꯕꯨ ꯀꯤꯗꯅꯕ ꯊꯦꯝꯖꯤꯟꯈꯤ꯫ ꯃꯁꯤꯗꯒꯤ ꯆꯥꯎꯍꯟꯅ ꯃꯃꯥꯕꯨ ꯍꯤꯗꯥꯛ ꯄꯤꯖꯔꯝꯂꯦ, ꯑꯗꯨꯒ ꯃꯥꯁꯨ ꯇꯨꯝꯕ ꯆꯪꯂꯛꯂꯦ꯫ ꯃꯁꯤꯗꯒꯤ ꯆꯥꯎꯍꯟꯅ ꯃꯥꯒꯤ ꯐꯃꯨꯡꯗ ꯍꯤꯞꯇꯨꯅ ꯃꯥꯒꯤ ꯐꯣꯟ ꯂꯧꯊꯣꯛꯂꯒ ꯃꯥꯒ ꯅꯨꯡꯁꯤꯅꯖꯕꯤ ꯅꯨꯄꯤ ꯑꯗꯨꯒꯤ ꯐꯣꯇꯣ ꯑꯗꯨ ꯌꯦꯡꯂꯤ꯫ ꯆꯥꯎꯍꯟꯅ ꯃꯥꯒ ꯅꯨꯡꯁꯤꯅꯖꯕꯤ ꯅꯨꯄꯤ ꯑꯗꯨꯗ ꯍꯥꯏꯈꯤꯕ ꯋꯥ ꯑꯗꯨ ꯅꯤꯡꯁꯤꯡꯂꯛꯈꯤ꯫ ꯆꯥꯎꯍꯟꯅ ꯍꯥꯏꯈꯤ, "ꯊꯣꯏ, ꯅꯪꯁꯦ ꯑꯩꯗꯤ ꯌꯥꯝꯅ ꯅꯨꯡꯁꯤꯕꯣ꯫ ꯅꯪꯗꯤ ꯑꯩꯕꯨ ꯅꯨꯡꯁꯤꯗꯕ ꯃꯥꯜꯂꯤ꯫" ꯅꯨꯄꯤꯗꯨꯅ ꯑꯃꯨꯛ ꯈꯨꯝꯂꯛꯈꯤ, "ꯑꯩꯁꯨ ꯅꯪꯕꯨ ꯌꯥꯝ ꯅꯨꯡꯁꯤꯌꯦ꯫ ꯑꯩ ꯅꯪ ꯌꯥꯎꯗꯅ ꯍꯤꯡꯕ ꯉꯝꯂꯣꯏ꯫ ꯑꯩꯅ ꯀꯔꯤꯒꯨꯝꯕ ꯁꯤꯕ ꯍꯥꯟꯈ꯭ꯔꯕꯗꯤ, ꯑꯩꯅ ꯅꯪꯒꯤ ꯅꯇꯨꯡ ꯏꯟꯅꯗꯨꯅ ꯅꯪꯉꯣꯟꯗ ꯎꯁꯤꯠꯇꯕ ꯃꯤ ꯈꯨꯗꯤꯡꯃꯛ ꯑꯩꯅ ꯂꯦꯝꯅ ꯊꯥꯔꯣꯏ꯫ ꯑꯩꯗꯤ ꯅꯪꯒꯤꯗꯃꯛꯅꯦꯕꯨ ꯍꯥꯏꯔꯗꯤ ꯊꯋꯥꯏ ꯐꯥꯎꯕ ꯊꯥꯗꯣꯛꯄ ꯉꯝꯒꯅꯤ꯫" ꯆꯥꯎꯍꯟꯅ ꯑꯃꯨꯛ ꯈꯨꯝꯂꯛꯏ, "ꯊꯣꯏ, ꯍꯥꯏꯍꯩꯗꯦꯀꯣ, ꯑꯗꯨꯒꯨꯝꯕ ꯋꯥꯗꯣ ꯍꯌꯦꯡꯈꯩ ꯍꯥꯏꯅꯨꯀꯣ꯫" ꯑꯁꯨꯝꯅ ꯆꯥꯎꯍꯟ ꯋꯥꯈꯜ ꯑꯃꯗ ꯂꯩꯔꯤꯉꯩ ꯆꯥꯛꯈꯨꯝꯂꯣꯝꯗ ꯀꯣꯟ ꯂꯤꯛ ꯊꯥꯗꯕꯒꯤ ꯈꯣꯟꯖꯦꯜ ꯑꯃ ꯇꯥꯔꯛꯈꯤ꯫ ꯆꯥꯎꯍꯟꯗꯨ ꯈꯪꯄ꯭ꯔꯦꯛ ꯈꯪꯉꯤ꯫ ꯃꯁꯤꯗꯒꯤ ꯉꯥꯏꯍꯥꯛ ꯂꯩꯔꯒ ꯆꯥꯛꯈꯨꯝꯂꯣꯝꯗ ꯃꯤ ꯑꯃꯅ ꯒ꯭ꯂꯥꯁꯇ ꯏꯁꯤꯡ ꯍꯩꯕꯒꯤ ꯈꯣꯟꯖꯦꯜ ꯑꯃ ꯇꯥꯔꯛꯈꯤ꯫ ꯃꯁꯤꯗꯒꯤ ꯆꯥꯎꯍꯟꯅ ꯈꯜꯂꯤ, "ꯑꯦ, ꯏꯃꯥꯗꯨꯕꯨ ꯏꯁꯤꯡ ꯊꯛꯂꯤꯖꯥꯠꯂꯅꯦ?" ꯑꯁꯨꯝꯅ ꯈꯟꯗꯨꯅ ꯆꯥꯛꯈꯨꯝꯂꯣꯝꯗ ꯆꯪꯉꯛꯏ꯫ ꯑꯗꯨꯕꯨ ꯆꯥꯛꯈꯨꯝ ꯑꯗꯨꯗ ꯀꯅꯥꯁꯨ ꯂꯩꯔꯝꯗꯦ꯫ ꯃꯁꯤꯗ ꯅꯠꯇꯅ ꯃꯤ ꯆꯪꯂꯝꯕꯒꯤ ꯈꯨꯗꯝꯁꯨ ꯑꯃꯠꯇ ꯂꯩꯔꯝꯗꯦ꯫ ꯃꯁꯤꯗꯒꯤ ꯆꯥꯎꯍꯟꯅ ꯃꯃꯥꯒꯤ ꯀꯥꯗ ꯑꯃꯨꯛ ꯄꯔꯞ ꯄꯔꯞ ꯆꯪꯉꯛꯏ꯫ ꯑꯗꯨꯕꯨ ꯃꯃꯥꯗꯤ ꯅꯨꯡꯉꯥꯏꯅ ꯇꯨꯝꯗꯨꯅ ꯂꯩꯔꯝꯃꯤ꯫ ꯃꯁꯤꯗꯒꯤ ꯆꯥꯎꯍꯟ ꯃꯃꯥꯒꯤ ꯀꯥꯗꯒꯤ ꯊꯣꯔꯛꯂꯦ꯫ ꯃꯍꯥꯛꯅ, "ꯀꯩꯅꯣꯅꯦ, ꯍꯧꯖꯤꯛꯇ ꯒ꯭ꯂꯥꯁ ꯇꯥꯕꯒꯤ ꯈꯣꯟꯖꯦꯜ ꯇꯥꯈꯤꯕꯗꯨꯕꯨ ꯃꯪꯂꯅꯦ? ꯀꯩꯅꯣꯗ ꯑꯩꯕꯨ?" ꯑꯁꯨꯝꯅ ꯈꯟꯗꯥꯅꯔꯤꯉꯩ ꯃꯥꯒꯤ ꯇꯨꯡꯂꯣꯝꯗ ꯃꯤ ꯑꯃ ꯆꯠꯈꯤꯕꯒꯨꯝ ꯇꯧꯈꯤ꯫ ꯆꯥꯎꯍꯟꯅ ꯇꯨꯡꯂꯣꯝꯗ ꯐꯠ ꯑꯣꯟꯊꯣꯛꯇꯨꯅ ꯌꯦꯡꯉꯤ, ꯑꯗꯨꯕꯨ ꯀꯅꯥꯁꯨ ꯂꯩꯔꯝꯗꯦ꯫ ꯃꯇꯝ ꯑꯗꯨꯗ ꯌꯨꯝꯗꯨꯒꯤ ꯑꯀꯣꯏꯕꯗ ꯍꯨꯏꯁꯤꯡꯅ ꯀꯟꯅ ꯀꯟꯅ ꯈꯣꯡꯂꯤ꯫ ꯃꯁꯤꯗ ꯅꯠꯇꯅ ꯍꯧꯗꯣꯡ ꯆꯤꯛꯅꯕꯒꯤ ꯈꯣꯟꯖꯦꯜꯁꯨ ꯇꯥꯔꯛꯏ꯫ ꯃꯁꯤꯗꯒꯤ ꯃꯤ ꯀꯞꯄ, ꯅꯣꯛꯄ ꯑꯃꯗꯤ ꯌꯨꯝꯗꯨꯒꯤ ꯑꯀꯣꯏꯕꯗ ꯃꯤ ꯆꯦꯟꯕꯒꯤ ꯈꯣꯟꯖꯦꯜꯁꯨ ꯇꯥꯔꯛꯈꯤ꯫ ꯃꯁꯤꯗꯒꯤ ꯃꯍꯥꯛ ꯀꯤꯗꯨꯅ ꯃꯥꯒꯤ ꯐꯃꯨꯡꯗ ꯆꯦꯟꯁꯤꯟꯗꯨꯅ ꯇꯨꯃꯤꯟꯅ ꯂꯩꯈꯤ꯫ ꯃꯇꯝ ꯑꯁꯤꯗ ꯃꯍꯥꯛꯅ ꯄꯨꯡ ꯌꯦꯡꯂꯨꯕꯗ ꯑꯍꯤꯡꯒꯤ ꯄꯨꯡ 12 ꯇꯥꯔꯝꯂꯦ꯫ ꯑꯗꯨꯒ ꯃꯤ ꯀꯞꯄ ꯂꯥꯎꯕ ꯇꯥꯔꯝꯕ ꯑꯗꯨ ꯇꯨꯃꯤꯟ ꯇꯨꯃꯤꯟ ꯂꯩꯈ꯭ꯔꯦ꯫ ꯃꯁꯤꯗꯒꯤ ꯉꯥꯏꯍꯥꯛ ꯂꯩꯔꯒ ꯃꯥꯒꯤ ꯀꯥꯒꯤ ꯐꯛꯂꯥꯡꯒꯤ ꯋꯥꯡꯃꯗ ꯃꯤ ꯑꯃꯅ ꯀꯞꯂꯒ ꯈꯣꯔꯣ ꯈꯣꯔꯣ ꯈꯣꯠꯂꯛꯈꯤ꯫ ꯇꯧꯔꯤꯕ ꯃꯇꯧ ꯑꯗꯨꯗ ꯆꯥꯎꯍꯟ ꯑꯃꯨꯛꯀ ꯍꯦꯟꯅ ꯀꯤꯔꯦ꯫ ꯃꯍꯥꯛ ꯇꯧꯐꯝꯁꯨ ꯈꯪꯗ꯭ꯔꯦ꯫ ꯃꯁꯤꯗꯒꯤ ꯑꯃꯨꯛ ꯇꯨꯃꯤꯟꯅ ꯂꯩꯈ꯭ꯔꯦ꯫ ꯑꯁꯨꯝꯅ ꯆꯥꯎꯍꯟꯁꯨ ꯇꯞꯅ ꯇꯞꯅ ꯇꯨꯝꯊꯈ꯭ꯔꯦ꯫ ꯅꯨꯃꯤꯠꯇꯨꯃ ꯍꯧꯈ꯭ꯔꯦ꯫ ꯃꯊꯪꯒꯤ ꯅꯣꯡ ꯉꯥꯜꯂꯦ꯫ ꯃꯁꯤꯗꯒꯤ ꯃꯍꯥꯛ ꯍꯧꯒꯠꯇꯨꯅ ꯊꯕꯛ ꯏꯪꯈꯥꯡ ꯇꯧꯔꯦ꯫ ꯃꯃꯥꯅ ꯅꯥꯗꯨꯅ ꯂꯩꯔꯕꯅꯤꯅ ꯌꯨꯝꯒꯤ ꯊꯕꯛ ꯄꯨꯝꯅꯃꯛ ꯃꯥꯅ ꯂꯣꯏꯅ ꯇꯧꯈꯤ꯫ ꯃꯁꯤꯗꯒꯤ ꯆꯥꯛ ꯊꯣꯡꯂꯒ ꯃꯃꯥ ꯄꯤꯖꯔꯝꯂꯒ ꯃꯥꯁꯨ ꯊꯕꯛ ꯆꯠꯈ꯭ꯔꯦ꯫ ꯃꯁꯤꯒꯤ ꯃꯇꯨꯡ ꯅꯨꯃꯤꯠ ꯑꯗꯨꯒꯤ ꯅꯨꯡꯊꯤꯜꯗ ꯆꯥꯎꯍꯟꯒꯤ ꯌꯨꯝ ꯑꯗꯨꯗ ꯃꯤꯑꯣꯏ ꯑꯍꯨꯝ ꯂꯥꯛꯇꯨꯅ ꯎꯁꯤꯠ ꯊꯑꯣꯏꯗꯅ ꯋꯥ ꯀꯌꯥ ꯍꯥꯏꯔꯝꯈꯤ꯫ ꯑꯁꯨꯝꯅ ꯃꯇꯝꯗꯨ ꯍꯧꯈꯤꯕꯅ ꯆꯥꯎꯍꯟ ꯊꯕꯛ ꯍꯜꯂꯛꯂꯦ꯫ ꯃꯁꯤꯗꯒꯤ ꯃꯍꯥꯛ ꯌꯨꯝꯗ ꯄꯣꯊꯥꯔꯝꯃꯤ꯫ ꯑꯁꯨꯝꯅ ꯅꯨꯃꯤꯗꯥꯡ ꯑꯣꯏꯔꯛꯇꯨꯅ ꯃꯍꯥꯛ ꯆꯥꯛ ꯊꯣꯡꯗꯨꯅ ꯃꯃꯥꯒ ꯄꯨꯟꯅ ꯆꯥꯃꯤꯟꯅꯔꯦ꯫ ꯃꯁꯤꯒꯤ ꯃꯇꯨꯡ ꯃꯍꯥꯛ ꯐꯥꯏꯜ ꯈꯔ ꯁꯨꯗꯨꯅ ꯂꯩꯔꯝꯃꯤ꯫ ꯃꯇꯝꯁꯤ ꯅꯨꯡꯗꯥꯡꯒꯤ ꯄꯨꯡ 10 ꯍꯦꯜꯂꯕꯅꯤ꯫ ꯍꯥꯏꯔꯤꯕ ꯃꯇꯝ ꯑꯁꯤꯗ ꯑꯁꯣꯝꯗ ꯉꯁꯥꯏ ꯆꯥꯎꯍꯟꯒꯤ ꯌꯨꯝꯗ ꯂꯥꯛꯂꯝꯕ ꯃꯤꯑꯣꯏꯁꯤꯡ ꯑꯗꯨ ꯌꯨ ꯊꯛꯇꯨꯅ ꯄꯥꯔꯇꯤ ꯇꯧꯔꯤ꯫ ꯄꯥꯔꯇꯤ ꯇꯧꯔꯤꯕ ꯃꯈꯣꯏ ꯑꯍꯨꯝꯗꯨꯒꯤ ꯃꯔꯛꯇꯒꯤ ꯑꯃꯅ ꯍꯥꯏꯔꯛꯏ, "ꯚꯥꯏ, ꯉꯁꯥꯏ ꯆꯥꯎꯍꯟꯒꯤ ꯃꯃꯥꯅ ꯃꯄꯤꯒ ꯇꯥꯔꯒ 'ꯌꯥꯔꯦ ꯏꯕꯨꯡꯉꯣ, ꯇꯣꯛꯂꯣ, ꯑꯩ ꯇꯥꯕ ꯉꯝꯗ꯭ꯔꯦ' ꯀꯥꯏꯅ ꯇꯧꯔꯛꯄꯗꯣ, ꯑꯁ, ꯑꯩꯗꯤꯕ ꯅꯣꯛꯅꯤꯡꯕꯅ ꯃꯁꯛꯇꯨꯒ꯫" ꯑꯁꯤ ꯍꯥꯏꯔꯒ ꯃꯈꯣꯏ ꯑꯗꯨ ꯅꯣꯛꯈꯤ꯫ ꯑꯁꯨꯝꯅ ꯇꯧꯅꯔꯤꯉꯩ ꯇꯥꯟꯖꯥ ꯑꯗꯨꯗ ꯅꯨꯄꯥ ꯑꯃꯒꯤ ꯂꯨꯈꯝꯗ ꯀꯅꯥꯒꯨꯝꯕ ꯑꯃꯅ ꯈꯨꯄꯥꯛꯅ ꯊꯥꯔꯛꯈꯤ꯫ ꯅꯨꯄꯥ ꯑꯗꯨ ꯈꯪꯄ꯭ꯔꯦꯛ ꯈꯪꯈꯤ꯫ ꯃꯍꯥꯛꯅ ꯇꯨꯡ ꯑꯣꯟꯊꯣꯛꯇꯨꯅ ꯀꯣꯏꯌꯦꯡ ꯌꯦꯡꯉꯤ, ꯑꯗꯨꯕꯨ ꯀꯅꯥꯁꯨ ꯂꯩꯕ ꯎꯔꯝꯗꯦ꯫ ꯃꯁꯤꯗ ꯃꯍꯥꯛꯅ ꯋꯥꯈꯜ ꯑꯣꯏꯔ ꯃꯥꯜꯂꯦ ꯈꯟꯗꯨꯅ ꯀꯩꯁꯨ ꯈꯟꯗ꯭ꯔꯦ꯫ ꯃꯁꯤꯒꯤ ꯃꯇꯨꯡ ꯂꯩꯔꯤꯕ ꯅꯨꯄꯥꯁꯤꯡ ꯑꯗꯨꯗꯁꯨ ꯈꯨꯄꯥꯛꯅ ꯂꯨꯈꯝꯂꯣꯝꯗꯒꯤ ꯊꯥꯔꯛꯈꯤ꯫ ꯃꯈꯣꯏ ꯇꯨꯡ ꯑꯣꯟꯊꯣꯛꯇꯨꯅ ꯀꯣꯏꯌꯦꯡ ꯌꯦꯡꯉꯤ, ꯑꯗꯨꯕꯨ ꯀꯅꯥꯁꯨ ꯂꯩꯕ ꯎꯔꯝꯗꯦ꯫ ꯑꯁꯨꯝꯅ ꯃꯈꯣꯏ ꯀꯩꯁꯨ ꯈꯟꯖꯤꯜꯂꯨꯗꯅ ꯃꯈꯣꯏꯒꯤ ꯄꯥꯔꯇꯤ ꯑꯗꯨ ꯃꯈꯥ ꯆꯠꯊꯔꯤ꯫ ꯃꯁꯤꯗ ꯅꯣꯡ ꯇꯥꯔꯝꯗꯥꯏꯒꯤ ꯅꯣꯡ ꯈꯥꯛꯄ ꯂꯥꯎꯕ ꯇꯧꯔꯛꯂꯦ꯫ ꯇꯥꯟꯖꯥ ꯑꯁꯤꯃꯛꯇꯗ ꯃꯈꯣꯏꯅ ꯄꯥꯔꯇꯤ ꯇꯧꯔꯤꯕ ꯃꯐꯝ ꯑꯗꯨꯗ ꯃꯤ ꯑꯃꯅ ꯅꯥꯍꯦꯕꯒꯤ ꯈꯣꯟꯖꯦꯜ ꯑꯃ ꯇꯥꯔꯛꯈꯤ꯫ ꯄꯥꯔꯇꯤ ꯇꯧꯔꯤꯕ ꯃꯈꯣꯏ ꯑꯍꯨꯝꯗꯨ ꯁ꯭ꯋꯥꯏ ꯂꯥꯎꯈꯤ꯫ "ꯀꯔꯤꯅꯣ ꯇꯧꯔꯤꯁꯤꯕꯣ?" ꯍꯥꯏꯅ ꯑꯃꯒ ꯑꯃꯒ ꯌꯦꯡꯅꯗꯨꯅ ꯂꯩ꯫ ꯃꯇꯝ ꯑꯁꯤꯗ ꯃꯤ ꯑꯃꯅ ꯅꯣꯛꯂꯒ ꯀꯣꯏꯆꯦꯟ ꯆꯦꯟꯕꯒꯤ ꯈꯣꯟꯖꯦꯜꯁꯨ ꯇꯥꯔꯛꯈꯤ꯫ ꯃꯁꯤꯗꯒꯤ ꯃꯈꯣꯏꯅ ꯍꯥꯏꯅꯔꯛꯏ, "ꯃꯇꯥꯎ ꯃꯌꯥꯝ, ꯁꯤꯗꯤ ꯃꯑꯣꯡ ꯑꯃꯅꯤ꯫ ꯄꯥꯔꯇꯤꯁꯦ ꯂꯣꯏꯁꯤꯜꯂꯒ ꯌꯨꯝ ꯌꯨꯝꯗ ꯍꯟꯅꯕ ꯇꯧꯔꯁꯤ꯫" ꯑꯁꯨꯝꯅ ꯍꯥꯏꯅꯗꯨꯅ ꯃꯈꯣꯏ ꯌꯨꯝ ꯌꯨꯝꯗ ꯍꯟꯅꯕ ꯁꯦꯝ ꯁꯥꯔꯛꯂꯦ꯫ ꯑꯗꯨꯕꯨ ꯂꯥꯏꯕꯛ ꯊꯤꯕ ꯍꯥꯏꯕꯗꯨꯅꯤ꯫ ꯉꯁꯥꯏ ꯃꯈꯩ ꯈꯥꯛꯄ ꯂꯥꯎꯕ ꯇꯧꯔꯤꯕ ꯅꯣꯡ ꯑꯗꯨ ꯑꯉꯛꯄ ꯃꯑꯣꯡꯗ ꯍꯩꯊꯔꯛꯂꯦ꯫ ꯑꯗꯨꯕꯨ ꯃꯈꯣꯏ ꯅꯣꯡ ꯆꯨꯔꯁꯨ ꯍꯜꯂꯁꯤ, ꯃꯑꯣꯡ ꯑꯃ ꯇꯧꯏ ꯉꯁꯤꯗꯤ ꯍꯥꯏꯅꯗꯨꯅ ꯃꯈꯣꯏ ꯅꯣꯡ ꯃꯔꯛ ꯑꯗꯨꯗ ꯃꯥꯒꯤ ꯃꯥꯒꯤ ꯌꯨꯝ ꯌꯧꯅꯅꯕ ꯂꯥꯛꯂꯤ꯫ ꯅꯣꯡ ꯑꯃꯨꯛ ꯑꯃꯨꯛ ꯈꯥꯛꯂꯛꯄꯒꯤ ꯃꯩꯉꯥꯟ ꯑꯗꯨꯗ ꯃꯈꯣꯏꯅ ꯐꯤꯉꯧ ꯁꯦꯠꯄꯤ, ꯃꯁꯥꯒꯤ ꯐꯤꯕꯝ ꯀꯥꯏꯔꯕꯤ, ꯃꯁꯝꯅ ꯃꯃꯥꯏ ꯈꯨꯝꯖꯤꯟꯕꯤ ꯅꯨꯄꯤꯒꯤ ꯃꯑꯣꯡ ꯃꯥꯟꯕꯤ ꯑꯃ ꯃꯈꯣꯏꯒꯤ ꯃꯃꯥꯡꯗ ꯂꯦꯞꯄꯛꯈꯤ꯫ ꯅꯨꯄꯥꯁꯤꯡ ꯑꯗꯨ ꯁ꯭ꯋꯥꯏ ꯂꯥꯎꯈꯤ, ꯑꯗꯨꯒ ꯇꯨꯡ ꯍꯟꯗꯨꯅ ꯆꯦꯟꯕꯗ ꯃꯈꯣꯏ ꯌꯩꯁꯤꯟꯅꯗꯨꯅ ꯎꯞꯁꯤꯜꯂꯒ ꯇꯨꯁꯤꯟꯅꯩ꯫ ꯃꯈꯣꯏꯅ ꯅꯣꯡꯈꯠꯂꯛꯄꯗꯗꯤ ꯐꯤꯉꯧ ꯁꯦꯠꯄꯤ ꯑꯗꯣ ꯑꯃꯨꯛ ꯂꯩꯔꯝꯗ꯭ꯔꯦ꯫ ꯃꯁꯤꯗ ꯃꯈꯣꯏꯅ ꯍꯥꯏꯅꯔꯛꯏ, "ꯍꯥꯏ, ꯀꯩꯅꯣ ꯍꯧꯖꯤꯛꯀꯤꯗꯨꯕꯣ? ꯃꯤꯔꯣ ꯂꯥꯏꯔꯣ ꯍꯧꯖꯤꯛꯀꯤꯗꯨꯕꯣ? ꯑꯁ, ꯁ꯭ꯋꯥꯏꯁꯦ ꯃꯑꯣꯡ ꯑꯃ ꯇꯧꯏ꯫ ꯁ꯭ꯋꯥꯏꯁꯤꯗ ꯀꯨꯏꯅ ꯂꯩꯊꯕ ꯑꯐꯕ ꯑꯣꯏꯔꯔꯣꯏ꯫ ꯁꯦ, ꯌꯨꯝ ꯌꯨꯝꯗ ꯍꯟꯅꯕ ꯇꯧꯔꯁꯤ꯫" ꯑꯁꯨꯝꯅ ꯃꯈꯣꯏ ꯃꯥꯒꯤ ꯃꯥꯒꯤ ꯌꯨꯝ ꯌꯧꯅꯅꯕ ꯆꯦꯟꯅꯔꯛꯏ꯫ ꯇꯧꯔꯤꯕ ꯊꯧꯗꯣꯛ ꯑꯁꯤꯗ ꯃꯈꯣꯏ ꯄꯥꯜꯂꯝꯕ ꯅꯤꯁꯥꯒ ꯂꯣꯏꯅ ꯍꯟꯅꯈ꯭ꯔꯕꯅꯤ꯫ ꯑꯁꯨꯝꯅ ꯃꯈꯣꯏ ꯃꯥꯅ ꯃꯥꯅ ꯊꯣꯛꯄ ꯆꯦꯟꯅꯔꯛꯄꯗ ꯅꯨꯄꯥ ꯑꯃꯗꯤ ꯈꯣꯡꯅꯥꯡ ꯑꯃꯒꯤ ꯃꯈꯣꯡ ꯌꯧꯔꯦ꯫ ꯃꯇꯝ ꯑꯁꯤꯗ ꯈꯣꯡꯅꯥꯡ ꯑꯗꯨꯒꯤ ꯃꯊꯛꯇ ꯀꯔꯤꯒꯨꯝꯕ ꯄꯣꯠꯁꯛ ꯑꯃ ꯂꯩꯕꯒꯨꯝ ꯅꯨꯄꯥ ꯑꯗꯨꯅ ꯎꯈꯤ꯫ ꯇꯥꯟꯖꯥ ꯑꯗꯨꯗ ꯅꯣꯡ ꯈꯥꯛꯂꯛꯄꯒꯤ ꯃꯩꯉꯥꯜ ꯑꯗꯨꯗ ꯃꯌꯦꯛ ꯁꯦꯡꯅ ꯎꯔꯦ꯫ ꯅꯨꯄꯤ ꯑꯃ ꯊꯧꯔꯤ ꯌꯥꯜꯂꯒ ꯏꯅ ꯇꯞ ꯇꯞ ꯇꯥꯔꯒ ꯃꯌꯥ ꯑꯗꯨꯁꯨ ꯏꯍꯤ ꯍꯤꯒꯠꯂꯒ ꯅꯨꯄꯥ ꯑꯗꯨꯗ ꯌꯦꯡꯗꯨꯅ ꯂꯩꯔꯝꯕ ꯑꯗꯨ ꯎꯔꯦ꯫ ꯅꯨꯄꯥ ꯑꯗꯨ "ꯏꯃꯥ!" ꯍꯥꯏꯅ ꯀꯟꯅ ꯂꯥꯎꯔꯒ ꯃꯐꯝ ꯑꯗꯨꯗꯒꯤ ꯀꯟꯅ ꯆꯦꯟꯊꯣꯔꯛꯈꯤ꯫ ꯅꯨꯄꯥ ꯑꯗꯨ ꯀꯤꯃꯟꯈꯤꯕꯅ ꯃꯁꯥ ꯑꯗꯣ ꯊꯛ ꯊꯛ ꯅꯤꯛꯂꯦ꯫ ꯑꯗꯨꯅ ꯀꯟꯅ ꯆꯦꯟꯕꯁꯨ ꯉꯝꯂꯝꯗꯦ꯫ ꯃꯁꯤꯗꯒꯤ ꯅꯨꯄꯥ ꯑꯗꯨ ꯆꯦꯟꯕ ꯉꯝꯗ꯭ꯔꯗꯨꯅ ꯐꯝꯊꯔꯒ ꯁꯣꯔ ꯊꯕꯦꯠ ꯊꯕꯦꯠ ꯍꯣꯜꯂꯤ꯫ ꯃꯍꯥꯛꯅ ꯍꯣꯟꯈꯤꯕ ꯁꯣꯔ ꯑꯗꯨꯒꯤ ꯈꯣꯟꯖꯦꯜ ꯑꯗꯨꯒ ꯆꯞ ꯃꯥꯟꯅꯅ ꯃꯥꯒꯤ ꯇꯨꯡꯗ ꯃꯈꯣꯟ ꯑꯃ ꯇꯥꯔꯛꯈꯤ꯫ ꯅꯨꯄꯥ ꯑꯗꯨ ꯀꯤꯕꯅ ꯂꯣꯏꯔꯦ꯫ ꯑꯁꯨꯝꯅ ꯀꯤꯗꯨꯅ ꯂꯩꯔꯤꯉꯩ ꯃꯥꯒꯤ ꯁꯌꯦꯡꯗ ꯃꯤꯒꯤ ꯃꯈꯨꯠ ꯑꯃ ꯊꯝꯂꯛꯈꯤ꯫ ꯅꯨꯄꯥ ꯑꯗꯨꯅ ꯀꯅꯥꯅꯣꯅꯦ ꯍꯥꯏꯗꯨꯅ ꯌꯦꯡꯊꯣꯛꯂꯨꯕꯗ ꯃꯁꯝ ꯃꯅꯥ ꯏꯐꯥ ꯐꯥꯕꯤ, ꯃꯃꯥꯏ ꯅꯥꯀꯟ ꯅꯥꯝꯃ ꯃꯩꯅ ꯆꯥꯛꯂꯕꯤ ꯅꯨꯄꯤ ꯑꯃ ꯐꯝꯗꯨꯅ ꯂꯩꯔꯝꯈꯤ꯫ ꯃꯗꯨ ꯎꯔꯨꯕꯗ ꯅꯨꯄꯥ ꯑꯗꯨ ꯀꯟꯅ ꯂꯥꯎꯔꯒ ꯍꯧꯒꯠꯇꯨꯅ ꯆꯦꯟꯅꯕ ꯍꯣꯠꯅꯔꯛꯏ꯫ ꯇꯥꯟꯖꯥ ꯑꯗꯨꯗ ꯅꯨꯄꯤ ꯑꯗꯨꯅ ꯆꯣꯡꯁꯤꯜꯂꯛꯇꯨꯅ ꯅꯨꯄꯥ ꯑꯗꯨꯒꯤ ꯃꯈꯧꯔꯤ ꯑꯗꯨ ꯃꯦꯠꯇꯨꯅ ꯍꯥꯠꯇꯣꯛꯂꯝꯃꯤ꯫ ꯑꯗꯨꯒ ꯅꯥꯀꯟ ꯑꯃꯔꯣꯝꯗꯅ ꯅꯨꯄꯥ ꯑꯃꯁꯨ ꯆꯦꯟꯕ ꯋꯥꯔꯛꯇꯨꯅ ꯐꯝꯗꯨꯅ ꯃꯍꯥꯛ ꯄꯣꯊꯥꯔꯝꯃꯤ꯫ ꯇꯥꯟꯖꯥ ꯑꯗꯨꯗ ꯑꯔꯥꯞꯄꯗ ꯅꯨꯄꯤ ꯑꯃꯅ "ꯑꯩꯕꯨ ꯑꯃꯨꯛꯇ ꯀꯟꯕꯤꯌꯣ" ꯍꯥꯏꯅ ꯀꯟꯅ ꯀꯟꯅ ꯂꯥꯎꯕꯒꯤ ꯈꯣꯟꯖꯦꯜ ꯑꯃ ꯇꯥꯔꯛꯈꯤ꯫ ꯅꯨꯄꯥ ꯑꯗꯨꯅ ꯃꯥꯅ ꯇꯥꯔꯤꯕ ꯈꯣꯟꯖꯦꯜ ꯑꯗꯨ ꯀꯔꯣꯝꯗꯅꯣ ꯍꯥꯏꯅ ꯀꯣꯏꯂꯩ ꯂꯩꯗꯨꯅ ꯌꯦꯡꯉꯤ, ꯑꯗꯨꯕꯨ ꯀꯅꯥꯁꯨ ꯂꯩꯕꯗꯤ ꯎꯔꯝꯗꯦ꯫ ꯑꯗꯨꯕꯨ ꯈꯣꯟꯖꯦꯜ ꯑꯗꯨꯗꯤ ꯑꯗꯨꯝ ꯇꯥꯔꯤ꯫ ꯃꯁꯤꯗꯒꯤ ꯅꯨꯄꯥ ꯑꯗꯨ ꯑꯁꯨꯝ ꯑꯁꯨꯝ ꯀꯤꯕ ꯍꯦꯟꯖꯤꯜꯂꯛꯈꯤ꯫ ꯃꯁꯤꯗ ꯃꯥꯅ ꯇꯥꯔꯤꯕ ꯈꯣꯟꯖꯦꯜ ꯑꯗꯨ ꯍꯤꯛ ꯍꯤꯛ ꯀꯞꯄꯒꯤ ꯈꯣꯟꯖꯦꯜ ꯑꯣꯏꯅ ꯇꯥꯔꯛꯂꯦ, ꯑꯗꯨꯒ ꯑꯃꯨꯛ ꯀꯟꯅ ꯅꯣꯛꯄꯒꯤ ꯈꯣꯟꯖꯦꯜ, ꯑꯃꯨꯛꯅ ꯃꯨꯔꯨꯝ ꯃꯨꯔꯨꯝ ꯁꯣꯟꯕꯒꯤ ꯈꯣꯟꯖꯦꯜ, ꯃꯈꯜ ꯃꯈꯜ ꯇꯥꯔꯛꯈꯤ꯫ ꯑꯗꯨꯒ ꯌꯥꯝꯅ ꯀꯟꯅ "ꯏꯃꯥ" ꯍꯥꯏꯅ ꯀꯟꯅ ꯂꯥꯎꯕꯒꯤ ꯈꯣꯟꯖꯦꯜꯁꯨ ꯇꯥꯔꯛꯈꯤ꯫ ꯅꯨꯄꯥ ꯑꯗꯨꯅ ꯀꯞ ꯀꯞꯇꯨꯅ, "ꯑꯩꯕꯨ ꯑꯃꯨꯛꯇ ꯀꯟꯕꯤꯌꯨ, ꯑꯩꯕꯨ ꯑꯃꯨꯛꯇ ꯀꯟꯕꯤꯌꯨ" ꯍꯥꯏꯅ ꯀꯣꯏꯂꯥꯎ ꯂꯥꯎꯈꯤ꯫ ꯑꯗꯨꯕꯨ ꯅꯨꯄꯥ ꯑꯗꯨꯅ ꯂꯥꯎꯔꯤꯕ ꯑꯗꯣ ꯅꯣꯡꯅꯒ ꯇꯥꯕꯅꯦ, ꯑꯍꯤꯡꯒꯤ ꯃꯇꯝꯒ ꯑꯣꯏꯔꯛꯄꯅ ꯀꯅꯥꯁꯨ ꯇꯥꯗ꯭ꯔꯦ꯫ ꯃꯇꯝꯁꯤ ꯅꯣꯡꯗꯤ ꯊꯣꯏꯅ ꯀꯟꯅ ꯇꯥꯗ꯭ꯔꯦ, ꯑꯗꯨꯕꯨ ꯈꯥꯛꯄ ꯂꯥꯎꯕꯗꯤ ꯍꯥꯟꯅꯗꯒꯤ ꯍꯦꯟꯅ ꯀꯟꯈꯠꯂꯛꯄꯒꯨꯝ ꯇꯧꯔꯛꯈꯤ꯫ ꯇꯥꯟꯖꯥ ꯑꯁꯤꯗ ꯅꯨꯄꯥ ꯑꯗꯨꯒꯤ ꯃꯃꯥꯡꯗ ꯅꯨꯄꯤ ꯑꯃ ꯂꯦꯞꯄꯒ ꯂꯩꯕꯗꯨ ꯅꯣꯡ ꯈꯥꯛꯄꯒꯤ ꯃꯩꯉꯥꯜ ꯑꯗꯨꯗ ꯎꯔꯛꯈꯤ꯫ ꯃꯗꯨ ꯎꯔꯨꯕꯗꯒꯤ ꯅꯨꯄꯥ ꯑꯗꯣ ꯑꯁꯥꯕ ꯃꯨꯔꯇꯤꯒꯨꯝ ꯀꯔꯤꯃꯠꯇ ꯂꯦꯡꯕ ꯑꯣꯠꯄ ꯉꯝꯈꯤꯗ꯭ꯔꯦ, ꯑꯗꯨꯒ ꯂꯥꯎꯕꯁꯨ ꯉꯝꯗ꯭ꯔꯦ꯫ ꯃꯥꯅ ꯎꯔꯤꯕ ꯅꯨꯄꯤ ꯑꯗꯨ ꯇꯞꯅ ꯇꯞꯅ ꯆꯪꯉꯛꯇꯨꯅ ꯅꯨꯄꯥ ꯑꯗꯨꯒꯤ ꯃꯉꯛꯁꯝꯗ ꯊꯧꯔꯤ ꯑꯃ ꯍꯨꯛꯆꯤꯜꯂꯛꯈꯤ꯫ ꯃꯁꯤꯗꯒꯤ ꯅꯨꯄꯥ ꯑꯗꯨ ꯎ ꯑꯃꯒꯤ ꯃꯅꯥꯛ ꯇꯝꯅ ꯁꯣꯔꯣ ꯁꯣꯔꯣ ꯆꯤꯡꯗꯨꯅ ꯄꯨꯔꯛꯂꯦ, ꯑꯗꯨꯒ ꯎꯁꯥ ꯑꯃꯗ ꯌꯥꯟꯁꯤꯟꯗꯨꯅ ꯊꯝꯈꯤ꯫ ꯅꯨꯄꯥ ꯑꯗꯨ ꯃꯈꯧꯔꯤ ꯂꯥꯈꯠꯇꯨꯅ ꯐ꯭ꯔꯤꯡ ꯐ꯭ꯔꯤꯡ ꯆꯣꯡꯈꯤ, ꯑꯗꯨꯒ ꯇꯨꯃꯤꯟꯅ ꯂꯩꯈ꯭ꯔꯦ꯫ ꯑꯁꯨꯝꯅ ꯄꯥꯔꯇꯤ ꯇꯧꯃꯤꯟꯅꯕ ꯃꯈꯣꯏ ꯑꯅꯤ ꯃꯊꯪ ꯃꯊꯪ ꯁꯤꯈ꯭ꯔꯦ꯫ ꯃꯁꯤꯒꯤ ꯃꯇꯨꯡ ꯂꯦꯝꯍꯧꯔꯤꯕ ꯅꯨꯄꯥ ꯑꯗꯨꯁꯨ ꯃꯥꯒꯤ ꯌꯨꯝ ꯌꯧꯅꯅꯕ ꯀꯟꯅ ꯆꯦꯜꯂꯛꯈꯤ꯫ ꯇꯥꯟꯖꯥ ꯑꯗꯨꯗ ꯅꯨꯄꯥ ꯑꯗꯨꯒꯤ ꯇꯨꯡꯂꯣꯝꯗꯒꯤ, "ꯚꯥꯏ, ꯉꯥꯏꯈꯨꯑꯣ, ꯏꯕꯥꯅꯤ ꯆꯠꯃꯤꯟꯅꯁꯦ" ꯍꯥꯏꯗꯨꯅ ꯀꯧꯔꯛꯈꯤ꯫ ꯃꯁꯤꯗ ꯅꯨꯄꯥ ꯑꯗꯨꯅ ꯇꯨꯡ ꯑꯣꯟꯊꯣꯛꯇꯨꯅ ꯌꯦꯡꯕꯗ ꯃꯥꯒꯤ ꯃꯃꯥꯟꯅꯕ ꯑꯃ ꯆꯦꯜꯂꯛꯄꯗꯨ ꯎꯔꯦ꯫ ꯃꯁꯤꯗꯒꯤ ꯅꯨꯄꯥ ꯑꯗꯨꯅ, "ꯍꯣꯏ, ꯌꯥꯏꯌꯦ ꯃꯇꯥꯎ, ꯂꯥꯛꯑꯣ, ꯆꯦꯟꯃꯤꯟꯅꯁꯦ, ꯁꯦ, ꯈꯨꯠꯁꯦ ꯄꯥꯏꯔꯛꯑꯣ"꯫ ꯑꯁꯨꯝꯅ ꯍꯥꯏꯗꯨꯅ ꯃꯈꯣꯏ ꯆꯦꯜꯂꯛꯈꯤ꯫ ꯑꯗꯨꯕꯨ ꯅꯨꯄꯥ ꯑꯗꯨꯅ ꯃꯦꯟ ꯔꯣꯗ ꯌꯧꯒꯗꯕ ꯈꯔ ꯋꯥꯠꯂꯤꯉꯩꯗ ꯃꯥꯅ ꯄꯥꯏꯔꯛꯏꯕ ꯃꯇꯥꯎꯒꯤ ꯈꯨꯠ ꯑꯗꯣ ꯏꯌꯥꯡ ꯌꯥꯡꯉꯛꯈꯤ꯫ ꯃꯁꯤꯗ ꯅꯨꯄꯥ ꯑꯗꯨꯅ ꯌꯦꯡꯉꯨꯕꯗ ꯎꯒꯤ ꯃꯔꯥ ꯑꯣꯏꯔꯝꯈꯤ꯫ ꯋꯥꯔꯤ ꯑꯁꯤꯒꯤ ꯑꯍꯥꯟꯕ ꯁꯔꯨꯛ ꯃꯇꯥꯡ ꯑꯁꯤꯗ ꯂꯣꯏꯖꯔꯦ꯫ ꯋꯥꯔꯤ ꯑꯁꯤꯗ ꯁꯣꯏꯈꯤꯕ ꯂꯥꯟꯈꯤꯕ ꯌꯥꯎꯔꯕꯁꯨ ꯇꯥꯕꯤꯔꯤꯕꯁꯤꯡꯅ ꯄꯨꯛꯆꯦꯜ ꯆꯥꯎꯅ ꯉꯥꯛꯄꯤꯒꯅꯤ꯫